ꯈꯨꯔꯨꯝꯖꯔꯤ ꯃꯌꯥꯝ꯫ ꯉꯁꯤꯗꯤ ꯑꯩꯈꯣꯏꯒꯤ ꯂꯐꯣꯏ ꯑꯁꯪꯕꯒꯤ ꯔꯦꯁꯤꯄꯤ ꯑꯃ ꯁꯦꯝꯕ ꯎꯠꯆꯔꯛꯀꯦ꯫ ꯌꯥꯝ ꯂꯥꯏꯕ, ꯌꯥꯝ ꯏꯖꯤ ꯑꯣꯏꯕ ꯔꯦꯁꯤꯄꯤꯅꯤ ꯍꯥꯏꯇꯥꯔꯦ꯫ ꯀꯩꯁꯨ ꯑꯔꯨꯕ ꯅꯠꯇꯦꯕꯀꯣ, ꯑꯗꯣ ꯁꯨꯝ ꯍꯥꯏꯐꯦꯠ ꯎꯠꯂꯛꯀꯦ ꯃꯌꯥꯝ꯫ ꯑꯩꯅ ꯂꯐꯣꯏ ꯑꯁꯪꯕꯒꯤ ꯄꯀꯧꯔꯥ ꯊꯣꯡꯕ, ꯂꯐꯣꯏ ꯑꯁꯪꯕꯒꯤ ꯆꯤꯞꯁ ꯁꯦꯝꯕ ꯎꯠꯆꯈ꯭ꯔꯕꯅꯦ꯫ ꯑꯩ ꯁꯤ ꯑꯃꯨꯛ ꯎꯠꯂꯛꯀꯦ, ꯂꯐꯣꯏ ꯑꯁꯪꯕꯒꯤ ꯌꯥꯝ ꯍꯥꯎꯕ꯫ ꯌꯦꯡꯃꯤꯟꯅꯔꯁꯤ꯫ ꯉꯔꯥꯡ ꯇꯦꯛꯂꯛꯄ ꯂꯐꯣꯏꯗꯨꯅꯦ꯫ ꯌꯥꯝꯃꯟꯗꯅ ꯆꯔꯣꯡ 13ꯅꯦꯕꯀꯣ꯫ ꯑꯩꯅꯁꯨ ꯆꯤꯞ ꯁꯦꯝꯗꯣꯛꯈ꯭ꯔꯕꯅꯦꯕ꯫ ꯉꯁꯤꯁꯨ ꯑꯃꯨꯛ ꯆꯤꯞꯃꯛꯇꯤ ꯅꯠꯇꯕ ꯑꯩꯈꯣꯏꯒꯤ ꯕꯅꯥꯅꯥ ꯐ꯭ꯔꯥꯏ ꯑꯃ ꯎꯠꯆꯒꯦ ꯃꯌꯥꯝ꯫ ꯌꯥꯝ ꯍꯥꯎꯕꯅꯦ, ꯍꯦꯜꯗꯤꯁꯨ ꯑꯣꯏꯕꯀꯣ꯫ ꯍꯦꯛꯑꯒꯦ ꯁꯤꯗꯒꯤ꯫ ꯌꯥꯝ ꯆꯥꯎꯗ꯭ꯔꯦ ꯌꯦꯡꯉꯨꯅꯦ ꯇꯣ꯫ ꯁꯤꯁꯦ ꯖꯍꯥꯖꯤ ꯍꯥꯏꯕ ꯂꯐꯣꯏꯗꯨꯅꯦꯕꯀꯣ꯫ ꯑꯗꯨꯒ ꯃꯥꯁꯦ ꯁꯨꯝ ꯁꯨꯝ ꯃꯨꯟꯖꯜꯂꯛꯑꯅꯤ꯫ ꯁ꯭ꯋꯥꯏ ꯁꯤ ꯃꯨꯟꯗꯅ ꯀꯩꯅꯣꯅ, ꯎꯆꯦꯛꯅ ꯆꯥꯕ ꯍꯧꯈ꯭ꯔꯕꯅꯦ ꯁꯤ ꯇꯪꯈꯥꯏ ꯑꯃꯀꯣ꯫ ꯑꯗꯒꯤ ꯁ꯭ꯋꯥꯏꯁꯦ ꯃꯨꯜꯂꯛꯑꯅꯤ, ꯌꯥꯝ ꯊꯨꯅ ꯊꯨꯅ ꯃꯨꯟꯕꯅꯦꯕ꯫ ꯁꯤ ꯅꯨꯃꯤꯠ ꯅꯤꯅꯤ ꯍꯨꯝꯅꯤꯗ ꯃꯨꯜꯂꯛꯑꯅꯤ꯫ ꯁ꯭ꯋꯥꯏꯁꯤꯅ ꯈꯔ ꯃꯅꯤꯡ ꯊꯪꯕ ꯁ꯭ꯋꯥꯏꯁꯤꯅ ꯈꯔ ꯋꯥꯠꯈꯤꯅꯦꯕꯀꯣ꯫ ꯑꯗꯨꯒꯤ ꯁꯤꯗꯒꯤ ꯔꯦꯁꯤꯄꯤ ꯁꯦꯝꯗꯣꯛꯀꯦ ꯇꯧꯕꯅꯦ꯫ ꯑꯩꯅ ꯅꯍꯥꯟꯋꯥꯏ ꯆꯤꯞꯀ ꯑꯗꯒꯤ ꯄꯀꯧꯔꯥ ꯍꯧꯔꯒ ꯊꯣꯡꯕꯒꯗꯤ ꯎꯠꯈ꯭ꯔꯕꯅꯦ꯫ ꯃꯌꯥꯝ ꯌꯦꯡꯅꯤꯡꯕ ꯌꯥꯎꯔꯗꯤ ꯑꯩ ꯍꯣꯔꯦꯟ ꯂꯤꯡꯛꯇ ꯄꯤꯖꯔꯝꯒꯦ꯫ ꯍꯧꯖꯤꯛꯀꯤꯗꯤ ꯑꯩꯈꯣꯏꯒꯤ ꯕꯅꯥꯅꯥ ꯐ꯭ꯔꯥꯏ ꯑꯃ ꯎꯠꯆꯔꯛꯀꯦ꯫ ꯑꯉꯥꯡꯅ ꯌꯥꯝ ꯄꯥꯝꯕ, ꯍꯦꯜꯗꯤꯁꯨ ꯑꯣꯏꯕ꯫ ꯃꯨꯟꯕ ꯌꯧꯔꯛꯇ꯭ꯔꯤꯉꯩꯁꯤꯗ ꯆꯥꯊꯣꯛꯇꯣꯏꯅꯤ, ꯑꯗꯨꯒ ꯈꯔ ꯑꯃꯅ ꯃꯤꯉꯣꯟꯗ ꯌꯦꯟꯗꯣꯏꯅꯦꯕꯀꯣ꯫ ꯁꯤꯈꯩ ꯇꯧꯔꯒꯦ, ꯎꯠꯂꯛꯑꯒꯦ꯫ ꯃꯌꯥꯝ ꯍꯧꯖꯔꯒꯦ꯫ ꯊꯨꯝ ꯆꯥꯃꯁ ꯃꯆꯥ ꯑꯃ ꯊꯥꯛꯑꯦ, ꯏꯁꯤꯡꯗꯅꯤꯀꯣ ꯊꯥꯛꯏꯁꯦ꯫ ꯑꯗꯨꯒ ꯑꯩꯈꯣꯏꯒꯤ ꯃꯆꯨ ꯆꯥꯃꯁ ꯑꯃ ꯊꯥꯛꯑꯦ꯫ ꯁꯤ ꯊꯥꯛꯏꯁꯦ, ꯍꯥꯟꯅ ꯁꯦꯝꯃꯤꯁꯦ ꯀꯩꯒꯤꯅꯣ ꯍꯥꯏꯗ ꯂꯐꯣꯏꯁꯦ ꯁꯣꯏꯔꯀꯥꯟꯗ ꯃꯆꯨꯁꯦ ꯖꯔ ꯃꯨꯁꯜꯂꯛꯄꯅꯦꯕꯀꯣ꯫ ꯑꯗꯨꯒꯤ ꯃꯆꯨꯗꯣ, ꯃꯥꯒꯤ ꯃꯨꯁꯜꯂꯛꯄꯒꯤ ꯁꯔꯨꯛꯇꯣ, ꯍꯥꯏꯗꯤ ꯑꯣꯏꯔꯛꯇꯅꯕ, ꯑꯗꯨꯒ ꯍꯥꯎꯁꯨ ꯍꯥꯎꯅꯕ, ꯑꯗꯒꯤ ꯀꯂꯔꯁꯨ ꯑꯣꯏꯅꯕꯀꯣ, ꯍꯣꯔꯦꯟ ꯃꯆꯨꯗꯨꯅ ꯍꯥꯏꯅ ꯑꯩꯅ ꯍꯥꯟꯅ ꯁꯦꯝꯗꯣꯛꯑꯒ ꯊꯝꯃꯤꯅꯦꯕ ꯏꯁꯤꯡꯗꯀꯣ꯫ ꯑꯗꯨꯒ ꯃꯀꯨꯁꯦ ꯂꯧꯊꯣꯛꯄꯤꯔꯅꯤ꯫ ꯑꯗꯨꯒ ꯐꯖꯅ ꯑꯩꯈꯣꯏꯅ ꯑꯩꯈꯣꯏꯒꯤ ꯑꯂꯨ ꯁꯣꯏꯕꯗꯣ ꯑꯗꯨꯃꯥꯏꯅ ꯐ꯭ꯔꯦꯟꯁ ꯐ꯭ꯔꯥꯏ ꯍꯥꯏꯕꯗꯣ, ꯑꯂꯨ ꯁꯥꯡ ꯁꯥꯡ ꯁꯣꯏꯕꯗꯣ ꯑꯗꯨꯃꯥꯏꯅ ꯁꯣꯏꯕꯤꯔꯅꯤ꯫ ꯑꯩ ꯑꯍꯥꯟꯕꯗ ꯇꯪꯈꯥꯏ ꯇꯥꯊꯣꯛꯑꯦ, ꯑꯗꯨꯒ ꯃꯌꯥꯏꯗ ꯑꯃꯨꯛ ꯇꯥꯊꯣꯛꯑꯦ, ꯑꯗꯨꯒ ꯃꯁꯨꯡ ꯃꯁꯨꯡ ꯁꯥꯡ ꯁꯥꯡꯅ ꯁꯣꯏꯔꯦ꯫ ꯌꯥꯝ ꯁꯥꯡꯅ ꯑꯗꯨꯝ ꯁꯣꯏꯔꯁꯨ ꯌꯥꯏꯀꯣ꯫ ꯑꯗꯣ ꯁꯨꯃꯥꯏꯅ ꯇꯧ, ꯇꯪꯈꯥꯏ ꯑꯃ ꯇꯥꯔꯒꯀꯣ, ꯑꯗꯨꯒ ꯁꯨꯃꯥꯏꯅ ꯁꯤꯒꯤ ꯏꯁꯤꯡꯁꯤꯗ ꯑꯩꯈꯣꯏꯒꯤ ꯇꯤꯡꯉꯒ ꯊꯝꯕꯤꯔꯅꯤ꯫ ꯑꯗꯨꯒ ꯇꯤꯡꯕꯗꯣ ꯑꯗꯨꯗꯒꯤ ꯑꯗꯨꯝ ꯂꯧꯈꯠ ꯂꯧꯈꯠꯂꯒ ꯑꯩꯈꯣꯏꯅ ꯑꯗꯨꯝ ꯐ꯭ꯔꯥꯏ ꯇꯧꯕꯤꯔꯅꯦꯕꯀꯣ꯫ ꯑꯩ ꯍꯥꯟꯅ ꯐꯖꯅ ꯆꯥꯝꯃꯕꯅꯤꯀꯣ, ꯍꯥꯟꯅ ꯆꯥꯝꯒꯗꯕꯅꯤ ꯃꯀꯨ ꯌꯥꯎꯔꯤꯉꯩꯗꯀꯣ꯫ ꯁꯤꯗꯩꯗꯤ ꯆꯥꯝꯃꯔꯣꯏꯕꯀꯣ꯫ ꯑꯩ ꯊꯥꯎ ꯈꯔ ꯍꯩꯔꯦ, ꯑꯗꯨꯒ ꯁꯤꯗꯩꯗꯤ ꯑꯗꯨꯝ ꯑꯩꯈꯣꯏꯅ ꯕꯣꯔꯥ ꯍꯧꯕ, ꯑꯗꯒꯤ ꯑꯂꯨ ꯇꯥꯎꯕ, ꯑꯗꯨꯒ ꯆꯞ ꯃꯥꯟꯅꯔꯦ ꯃꯌꯥꯝ꯫ ꯁꯨꯃꯥꯏꯅ ꯑꯩꯈꯣꯏꯒꯤ ꯈꯤꯇꯪ ꯍꯥꯟꯅ ꯃꯩ ꯈꯤꯇꯪ ꯂꯩꯊꯕꯤꯔꯣ, ꯑꯗꯨꯒꯅꯦ ꯈꯤꯇꯪ ꯃꯨꯟꯖꯜꯂꯛꯄꯒꯤ ꯃꯇꯥꯡꯗꯨꯗꯅꯦ ꯃꯩꯗꯣ ꯍꯥꯏ ꯐ꯭ꯂꯦꯝꯗ ꯇꯧꯕꯤꯔꯣ, ꯍꯥꯏꯗꯤ ꯂꯩꯈꯠꯄꯤꯔꯣꯕꯀꯣ꯫ ꯑꯗꯨꯒꯅꯦ, ꯀ꯭ꯔꯪ ꯀ꯭ꯔꯪ ꯂꯥꯎꯅ, ꯍꯥꯏꯗꯤ ꯍꯥꯎꯅ ꯍꯥꯎꯔꯛꯄꯒꯤ ꯃꯇꯥꯡ ꯑꯃ ꯂꯩꯕꯅꯦꯕ, ꯀ꯭ꯔꯪ ꯀ꯭ꯔꯪ ꯂꯥꯎꯔꯛꯄ ꯑꯃ, ꯑꯗꯨꯒꯤ ꯃꯇꯥꯡꯗꯨꯗ ꯂꯧꯊꯣꯛꯄꯤꯔꯣ ꯁꯨꯃꯥꯏꯅ꯫ ꯁꯨꯃꯥꯏꯅ ꯂꯩꯀꯣ꯫ ꯁꯨꯝ ꯂꯐꯣꯏ, ꯑꯩꯒꯤꯗꯤ ꯂꯐꯣꯏ ꯍꯤꯡꯒꯣꯜꯗ ꯍꯦꯛꯇ ꯄꯥꯜꯂꯦ, ꯑꯗꯨꯒꯤ ꯑꯩ ꯑꯌꯥꯝꯕꯅ ꯁꯨꯃꯥꯏꯅ ꯇꯧꯔꯒ ꯑꯗꯨꯝ ꯑꯉꯥꯡꯁꯤꯡꯁꯦ ꯄꯤꯖꯩ꯫ ꯃꯣꯏꯁꯨ ꯑꯗꯨꯝ ꯄꯥꯝꯃꯦꯕꯀꯣ꯫ ꯑꯗꯨꯒ ꯆꯤꯞ ꯑꯣꯏꯅ ꯄꯨꯔꯥ ꯍꯧꯕꯗꯨꯁꯨ ꯌꯥꯏꯀꯣ꯫ ꯁꯤꯅ ꯑꯃꯨꯛ ꯍꯦꯟꯅ ꯈꯔ ꯑꯩꯈꯣꯏꯒꯤ ꯊꯥꯇꯛ ꯊꯥꯇꯛ ꯇꯧꯕꯁꯤꯅ ꯑꯂꯨꯒꯤ ꯃꯣꯏꯒꯤ ꯐ꯭ꯔꯦꯟꯁ ꯐ꯭ꯔꯥꯏ ꯌꯥꯝ ꯄꯥꯝꯃꯦꯕꯀꯣ꯫ ꯑꯗꯨꯃꯥꯏꯅ ꯁꯨꯃꯥꯏꯅ ꯑꯗꯨꯝ ꯄꯤꯖꯕ ꯌꯥꯝ ꯍꯦꯜꯗꯤ ꯑꯣꯏꯕ ꯄꯣꯠꯅꯤ ꯃꯌꯥꯝ꯫ ꯁꯨꯃꯥꯏꯅ ꯄꯤꯖꯔꯣ꯫ ꯑꯗꯨꯒ ꯊꯨꯝ ꯈꯤꯇꯪ ꯊꯥꯛꯄꯤꯕ ꯌꯥꯏ, ꯅꯠꯇ꯭ꯔꯒ ꯃꯣꯔꯣꯛ ꯃꯀꯨꯞ ꯈꯤꯇꯪ ꯆꯥꯏꯕ ꯌꯥꯏ ꯃꯌꯥꯝ꯫ ꯁꯤ ꯃꯣꯔꯣꯛ ꯃꯀꯨꯞ ꯈꯔꯒ ꯊꯨꯝ ꯃꯀꯨꯞ ꯈꯔꯒ ꯆꯥꯏꯔꯦ꯫ ꯌꯥꯝ ꯍꯥꯎꯕꯅꯤ ꯃꯌꯥꯝ꯫ ꯑꯃꯨꯛꯀ ꯍꯟꯅ ꯈꯨꯔꯨꯝꯖꯔꯤ꯫ Thank you.